ARꯅ ꯏꯟꯗꯣ ꯃ꯭ꯌꯥꯟꯃꯥꯔ ꯕꯣꯔꯗꯔꯗ ꯑꯣꯄꯔꯦꯠ ꯇꯧꯕ ꯑꯦꯛꯁꯇꯣꯔꯁꯟ ꯔꯤꯡ ꯑꯃ ꯊꯨꯒꯥꯏꯈ꯭ꯔꯦ꯫ ꯑꯁꯥꯝ ꯔꯥꯏꯐꯜꯁꯅ ꯏꯟꯗꯣ ꯃ꯭ꯌꯥꯟꯃꯥꯔ ꯕꯣꯔꯗꯔꯒꯤ ꯑꯦꯔꯤꯌꯥꯗ ꯀ꯭ꯔꯤꯃꯤꯅꯦꯜꯒꯤ ꯑꯣꯏꯕ ꯊꯧꯑꯣꯡꯁꯤꯡ ꯂꯥꯛꯁꯤꯟꯅꯕ ꯑꯃꯗꯤ ꯂꯣ ꯑꯦꯟ ꯑꯣꯔꯗꯔ ꯃꯦꯟꯇꯦꯟ ꯇꯧꯕꯒ ꯃꯔꯤ ꯂꯩꯅꯅ ꯄꯥꯏꯈꯠꯂꯛꯈꯤꯕ ꯊꯧꯔꯥꯡꯒꯤ ꯃꯅꯨꯡ ꯆꯟꯅ ꯕꯣꯔꯗꯔ ꯑꯦꯔꯤꯌꯥꯗ ꯑꯣꯄꯔꯦꯠ ꯇꯧꯕ ꯑꯆꯧꯕ ꯑꯦꯛꯁꯇꯣꯔꯁꯟ ꯔꯤꯡ ꯑꯃ ꯊꯨꯒꯥꯏꯈꯤꯕꯒ ꯂꯣꯏꯅꯅ ꯊꯧꯗꯣꯛ ꯑꯗꯨꯗ ꯆꯦꯟꯅꯕ ꯃꯔꯨꯑꯣꯏꯕ ꯃꯤꯑꯣꯏ ꯑꯃ ꯐꯥꯔꯦ ꯍꯥꯏꯔꯤ꯫ ꯑꯁꯥꯝ ꯔꯥꯏꯐꯜꯁꯀꯤ ꯄꯥꯎ ꯑꯃꯅ ꯍꯥꯏꯔꯤꯕꯅ, ꯏꯟꯇꯦꯂꯤꯖꯦꯟꯁꯀꯤ ꯑꯈꯟꯅꯕ ꯄꯥꯎ ꯑꯃ ꯐꯪꯕꯗꯒꯤ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯕꯣꯔꯗꯔ ꯇꯥꯎꯟ ꯃꯣꯔꯦꯒꯤ ꯌꯥꯝꯅ ꯅꯛꯅ ꯂꯩꯕ ꯍꯥꯎꯂꯦꯟꯐꯥꯏ ꯑꯦꯔꯤꯌꯥꯗ ꯍꯧꯈꯤꯕ ꯑꯥꯒꯁ 26ꯇ ꯑꯁꯥꯝ ꯔꯥꯏꯐꯜꯁ, ꯂꯣꯀꯦꯜ ꯄꯨꯂꯤꯁ ꯑꯃꯁꯨꯡ ꯄꯦꯔꯥꯃꯤꯂꯤꯇꯔꯤ ꯌꯨꯅꯤꯠꯁꯤꯡꯅ ꯌꯨꯝ ꯌꯨꯝꯁꯤꯡꯗ ꯆꯪꯗꯨꯅ ꯊꯤꯕ ꯍꯨꯝꯕꯒꯤ ꯊꯕꯛ ꯆꯠꯊꯕꯗ ꯑꯦꯛꯁꯇꯣꯔꯁꯟ ꯔꯤꯡ ꯑꯁꯤꯒꯤ ꯃꯔꯨꯑꯣꯏꯕ ꯃꯤꯑꯣꯏ ꯑꯁꯤ ꯐꯥꯒꯠꯄ ꯉꯝꯈꯤꯕꯅꯤ꯫ ꯐꯥꯔꯕ ꯃꯤꯑꯣꯏ ꯑꯁꯤ ꯀ꯭ꯔꯤꯃꯤꯅꯦꯜꯒꯤ ꯊꯧꯑꯣꯡ ꯀꯌꯥ ꯆꯠꯊꯔꯤꯕ ꯚꯤꯂꯦꯖ ꯚꯣꯂꯨꯟꯇꯤꯌꯔ ꯏꯁꯇꯔꯟ ꯖꯣꯟꯒꯤ ꯀꯥꯡꯕꯨꯁꯤꯡꯒ ꯃꯔꯤ ꯂꯩꯅꯔꯝꯒꯅꯤ ꯍꯥꯏꯕꯒꯤ ꯆꯤꯡꯅꯕ ꯂꯩ꯫ ꯃꯤꯑꯣꯏ ꯑꯁꯤꯗꯒꯤ ꯑꯦꯛꯁꯇꯣꯔꯁꯟ ꯅꯦꯠꯋꯥꯔꯛ ꯑꯣꯄꯔꯦꯁꯟ ꯑꯃꯁꯨꯡ ꯈꯨꯠꯂꯥꯏ ꯁ꯭ꯃꯒꯜ ꯇꯧꯕꯒ ꯃꯔꯤ ꯂꯩꯅꯕ ꯗꯤꯖꯤꯇꯦꯜ ꯄ꯭ꯔꯨꯐꯁꯤꯡ ꯌꯥꯎꯕ ꯃꯣꯕꯥꯏꯜ ꯐꯣꯟ ꯑꯃꯁꯨ ꯐꯥꯒꯠꯂꯦ ꯍꯥꯏꯔꯤ꯫ ꯔꯣꯡꯃꯩ ꯑꯦꯔꯤꯌꯥꯗ ꯃꯈꯜ ꯑꯃꯠꯇꯒꯤ ꯍꯤꯡꯁꯥꯒꯤ ꯊꯧꯗꯣꯛꯁꯤꯡ ꯊꯣꯛꯍꯟꯕꯤꯒꯅꯨ ꯍꯥꯏꯅ ꯊꯝꯂꯛꯈ꯭ꯔꯦ꯫ ꯃꯅꯤꯄꯨꯔ, ꯑꯁꯥꯝ ꯑꯃꯁꯨꯡ ꯅꯥꯒꯥꯂꯦꯟ ꯌꯥꯎꯅ ꯔꯣꯡꯃꯩꯁꯤꯡꯅ ꯈꯨꯟꯗꯥꯔꯤꯕ ꯃꯐꯝꯁꯤꯡꯗ NSCN-IM ꯑꯃꯁꯨꯡ ZUF ꯌꯥꯎꯅ ꯅꯥꯒꯥ ꯔꯤꯚꯣꯂꯨꯁꯅꯔꯤ ꯒ꯭ꯔꯨꯞ ꯑꯃꯠꯇꯅ ꯍꯤꯡꯁꯥꯒꯤ ꯑꯣꯏꯕ ꯊꯧꯑꯣꯡꯁꯤꯡ ꯆꯠꯊꯕꯤꯒꯅꯨ ꯍꯥꯏꯅ ꯔꯣꯡꯃꯩ ꯃꯤꯌꯥꯝꯒꯤ ꯃꯍꯨꯠ ꯁꯤꯜꯂꯒ ꯔꯣꯡꯃꯩ ꯅꯥꯒꯥ ꯄꯤꯄꯜꯁ ꯑꯣꯔꯒꯅꯥꯏꯖꯦꯁꯟꯅ ꯑꯥꯄꯤꯜ ꯇꯧꯔꯛꯂꯤ꯫ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯁꯪꯉꯝꯂꯨꯡ ꯀꯥꯃꯩꯅ ꯊꯥꯗꯣꯔꯛꯄ ꯆꯦꯔꯣꯜ ꯑꯃꯗ ꯍꯥꯏꯔꯤꯕꯅ, ꯊꯥ ꯑꯁꯤꯒꯤ 29ꯗ ꯑꯊꯧꯕ ꯍꯥꯏꯄꯧ ꯖꯥꯗꯣꯅꯥꯡꯒꯤ 94ꯁꯨꯕ ꯃꯥꯔꯇꯤꯌꯔꯗꯝ ꯄꯥꯡꯊꯣꯛꯇꯨꯅ ꯏꯀꯥꯏ ꯈꯨꯝꯅꯕ ꯎꯠꯅꯕꯒꯤꯗꯃꯛꯇ ꯍꯧꯖꯤꯛ ꯑꯁꯤ ꯖꯦꯂꯤꯌꯥꯡꯔꯣꯡ ꯃꯤꯌꯥꯝ, ꯃꯔꯨꯑꯣꯏꯅ ꯖꯦꯃꯦ, ꯂꯤꯌꯥꯡꯃꯥꯏ, ꯔꯣꯡꯃꯩ ꯑꯃꯁꯨꯡ ꯏꯟꯄꯨꯏꯅꯆꯤꯡꯕ ꯌꯥꯝꯅ ꯀꯟꯅ ꯊꯧꯔꯥꯡ ꯇꯧꯔꯤꯕ ꯃꯇꯝꯅꯤ꯫ ꯃꯔꯝ ꯑꯗꯨꯅ NSCN-IM ꯑꯃꯁꯨꯡ ZUFꯅꯆꯤꯡꯕ ꯔꯤꯚꯣꯂꯨꯁꯅꯔꯤ ꯒ꯭ꯔꯨꯞꯁꯤꯡꯅ ꯅꯨꯃꯤꯠ ꯑꯁꯤꯗ ꯑꯊꯧꯕ ꯍꯥꯏꯄꯧ ꯖꯥꯗꯣꯅꯥꯡꯒꯤ ꯃꯐꯝꯗ ꯏꯀꯥꯏ ꯈꯨꯝꯅꯕ ꯎꯠꯅꯕꯒꯤ ꯊꯧꯔꯥꯡ ꯇꯧꯔꯤ ꯍꯥꯏꯕꯁꯨ ꯈꯪꯂꯦ꯫ ꯑꯗꯨꯃꯛꯄꯨ ꯉꯔꯥꯡ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯇꯧꯗꯥꯏꯖꯥꯡꯗ ꯅꯥꯀꯜ ꯑꯅꯤꯒꯤ ꯃꯔꯛꯇ ꯈꯨꯠ ꯊꯣꯛꯅꯕꯒꯤ ꯊꯧꯗꯣꯛ ꯑꯗꯨ ꯌꯥꯝꯅ ꯂꯥꯏꯕꯛ ꯊꯤꯕꯅꯤ ꯍꯥꯏꯔꯤ꯫ ꯃꯅꯤꯄꯨꯔꯗ ꯑꯊꯨꯕꯗ ꯃꯤꯌꯥꯝꯒꯤ ꯂꯩꯉꯥꯛ ꯑꯃꯗꯤ ꯂꯥꯛꯂꯒꯅꯤ, ꯃꯇꯝꯗꯤ ꯍꯥꯏꯕ ꯉꯝꯗꯦ ꯍꯥꯏꯅ ꯁ꯭ꯄꯤꯀꯔꯅ ꯊꯝꯃꯛꯈ꯭ꯔꯦ꯫ ꯃꯅꯤꯄꯨꯔꯗ ꯑꯊꯨꯕ ꯃꯇꯝꯗ ꯃꯤꯌꯥꯝꯒꯤ ꯂꯩꯉꯥꯛ ꯑꯃꯗꯤ ꯁꯣꯏꯗꯅ ꯂꯥꯛꯂꯒꯅꯤ, ꯑꯗꯨꯕꯨ ꯀꯔꯝꯕ ꯃꯇꯝꯗ ꯂꯥꯛꯀꯗꯒꯦ ꯍꯥꯏꯕꯗꯨꯗꯤ ꯍꯥꯏꯕ ꯉꯝꯗꯦ ꯍꯥꯏꯅ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯉꯁꯤ ꯏꯝꯐꯥꯜ ꯏꯁꯀꯤ ꯕꯩꯒ꯭ꯌꯕꯇꯤ ꯂꯩꯀꯥꯏꯗ ꯂꯩꯕ ꯃꯍꯥꯛꯀꯤ ꯃꯌꯨꯝꯗ ꯏꯟꯗꯣ ꯃ꯭ꯌꯥꯟꯃꯥꯔ ꯁ꯭ꯄꯣꯔꯠꯁ ꯑꯦꯁꯣꯁꯤꯌꯦꯁꯟ ꯁꯤꯡꯖꯃꯩ ꯌꯨꯝꯅꯥꯝ ꯂꯩꯀꯥꯏꯒꯤ ꯄ꯭ꯂꯦꯌꯔꯁꯤꯡꯗ ꯇ꯭ꯔꯦꯛ ꯁꯨꯠ ꯌꯦꯟꯊꯣꯛꯄꯒꯤ ꯊꯧꯔꯝꯒ ꯃꯔꯤ ꯂꯩꯅꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯗ ꯄꯣꯄꯨꯂꯔ ꯒꯚꯔꯟꯃꯦꯟꯠ ꯑꯃ ꯊꯝꯕ ꯍꯥꯏꯕꯁꯤ ꯃꯤꯌꯥꯝꯒꯤ ꯑꯄꯥꯝꯕꯅꯤ, ꯑꯗꯨꯒ ꯄꯣꯂꯤꯇꯤꯛꯁ ꯇꯧꯔꯤꯕ ꯑꯩꯈꯣꯏꯒꯤꯁꯨ ꯑꯄꯥꯝꯕꯅꯤ, ꯑꯗꯨꯕꯨ ꯀꯔꯝꯕ ꯃꯇꯝꯗ ꯁꯦꯝꯒꯗꯒꯦ ꯍꯥꯏꯕꯗꯨꯗꯤ ꯑꯩꯈꯣꯏꯒꯤ ꯈꯨꯠꯇ ꯂꯩꯕ ꯅꯠꯇꯕꯅꯤꯅ ꯍꯥꯏꯕ ꯉꯝꯗꯦ꯫ ꯏꯔꯥꯡ ꯑꯁꯤꯅ ꯃꯔꯝ ꯑꯣꯏꯔꯒ ꯂꯥꯟꯖꯦꯜꯂꯛꯇꯨꯅ ꯇꯣꯉꯥꯟ ꯇꯣꯉꯥꯟꯕ ꯔꯤꯂꯤꯐ ꯀꯦꯝꯞꯇ ꯂꯩꯔꯤꯕ IDPꯁꯤꯡ ꯃꯈꯣꯏ ꯃꯈꯣꯏꯒꯤ ꯍꯥꯟꯅꯒꯤ ꯃꯌꯨꯝꯁꯤꯡꯗ ꯍꯟꯖꯤꯟꯅꯕ ꯂꯩꯉꯥꯛꯅ ꯁꯣꯏꯗꯅ ꯁꯤꯜꯂꯛꯀꯅꯤ꯫ ꯅꯦꯁꯅꯦꯜ ꯍꯥꯏꯋꯦꯁꯤꯡ ꯑꯊꯨꯕꯗ ꯐ꯭ꯔꯤ ꯃꯨꯚꯃꯦꯟꯠ ꯂꯩꯍꯜꯂꯒꯅꯤ ꯍꯥꯏꯕꯒꯤ ꯊꯥꯖꯕ ꯂꯩꯔꯦ꯫ ꯍꯤꯔꯝ ꯑꯁꯤꯒꯤ ꯃꯇꯥꯡꯗ ꯚꯥꯔꯠ ꯁꯔꯀꯥꯔ ꯑꯃꯁꯨꯡ ꯃꯔꯤ ꯂꯩꯅꯕ ꯁ꯭ꯇꯦꯛꯍꯣꯜꯗꯔꯁꯤꯡꯒ ꯌꯥꯝꯅ ꯀꯟꯅ ꯋꯥꯔꯤ ꯁꯥꯟꯅꯗꯨꯅ ꯍꯣꯠꯅꯔꯤ ꯍꯥꯏꯈꯤ꯫ PUCL ꯑꯃꯁꯨꯡ ECIꯒꯤ ꯑꯔꯥꯟꯕ ꯔꯤꯄꯣꯔꯠꯁꯤꯡ ꯂꯣꯒꯤ ꯃꯇꯨꯡ ꯏꯟꯅ ꯌꯦꯡꯁꯤꯟꯐꯝ ꯊꯣꯛꯏ ꯍꯥꯏꯅ KCPꯅ ꯊꯝꯂꯛꯈ꯭ꯔꯦ꯫ PUCL ꯑꯃꯁꯨꯡ ECIꯒꯤ ꯑꯔꯥꯟꯕ ꯔꯤꯄꯣꯔꯠꯁꯤꯡ ꯃꯔꯤ ꯂꯩꯅꯕꯁꯤꯡꯅ ꯑꯊꯨꯕꯗ ꯂꯣꯒꯤ ꯃꯇꯨꯡ ꯏꯟꯅ ꯌꯦꯡꯁꯤꯟꯐꯝ ꯊꯣꯛꯏ꯫ ꯑꯆꯨꯝꯕ ꯋꯥꯐꯝꯁꯤꯡ ꯅꯥꯊꯩꯗꯨꯅ ꯊꯝꯂꯒ ꯑꯔꯥꯟꯕꯗ ꯁꯧꯒꯠꯄ, ꯍꯧꯔꯛꯐꯝ ꯈꯪꯗꯕꯁꯤꯡꯒꯤ ꯏꯔꯥꯡ ꯑꯁꯤ ꯍꯦꯟꯅ ꯆꯥꯎꯊꯣꯔꯛꯇꯅꯕꯒꯤꯗꯃꯛꯇ ꯑꯃꯗꯤ ꯂꯣꯏꯁꯤꯟꯕ ꯅꯥꯏꯔꯔꯣꯏꯗꯕ ꯁꯦꯝꯖꯤꯟ ꯁꯥꯖꯤꯟꯕ ꯋꯥꯍꯩꯒꯤ ꯂꯥꯡꯗ ꯄꯪꯊꯗꯨꯅ ꯂꯩꯕꯒꯤ ꯃꯇꯝ ꯅꯠꯇꯦ꯫ ꯑꯩꯈꯣꯏ ꯄꯨꯟꯅ ꯏꯃꯥ ꯂꯩꯕꯥꯛ ꯀꯟꯕꯗ ꯑꯉꯝꯕ ꯊꯧꯗꯥꯡ ꯂꯧꯃꯤꯟꯅꯁꯤ ꯍꯥꯏꯅ KCP ꯇꯥꯏꯕꯪꯉꯥꯟꯕ ꯒ꯭ꯔꯨꯞꯀꯤ ꯄꯕ꯭ꯂꯤꯁꯤꯇꯤ ꯁꯦꯀ꯭ꯔꯦꯇꯔꯤ ꯁꯂꯥꯏꯉꯝꯕ ꯃꯩꯇꯩꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯏꯔꯝꯗꯝ ꯀꯪꯂꯩꯄꯥꯛꯄꯨ ꯃꯦꯟꯂꯦꯟ ꯏꯟꯗꯤꯌꯥꯒꯤ ꯃꯤꯑꯣꯏꯁꯤꯡꯅ ꯀꯔꯝꯕ ꯃꯤꯠꯌꯦꯡꯗ ꯌꯦꯡꯂꯤꯕꯒꯦ ꯑꯃꯗꯤ ꯏꯟꯗꯤꯌꯥ ꯑꯁꯤ ꯁꯦꯟꯖꯥ ꯊꯨꯝꯖꯥꯅ ꯍꯥꯔꯕ ꯗꯦꯃꯣꯀ꯭ꯔꯦꯁꯤꯒꯤ ꯃꯥꯏꯈꯨꯝꯈꯛ ꯎꯞꯄ ꯗꯦꯃꯣꯀ꯭ꯔꯦꯁꯤꯒꯤ ꯋꯥꯍꯟꯊꯣꯛ ꯂꯩꯇꯕ ꯂꯩꯕꯥꯛ ꯑꯃ ꯑꯣꯏꯔꯦ ꯍꯥꯏꯕꯁꯤꯃꯛ ꯍꯟꯗꯛ PUCLꯅ ꯄꯨꯊꯣꯛꯂꯤꯕ ꯃꯅꯤꯡ ꯃꯃꯥꯡ ꯁꯝꯅꯗꯕ ꯅꯥꯀꯜ ꯅꯥꯝꯃ ꯈꯛꯇꯗ ꯇꯣꯡꯁꯤꯟꯕ ꯑꯔꯥꯟꯕ ꯔꯤꯄꯣꯔꯠ ꯑꯁꯤꯅ ꯍꯦꯟꯅ ꯃꯌꯦꯛ ꯁꯦꯡꯂꯦ ꯍꯥꯏꯕ ꯌꯥꯏ꯫ PUCL ꯑꯁꯤ ꯀꯪꯂꯩꯄꯥꯛ ꯃꯤꯌꯥꯝꯒꯤ ꯌꯦꯛꯅꯕ ꯑꯣꯔꯒꯅꯥꯏꯖꯦꯁꯟ ꯑꯃꯅꯤ ꯍꯥꯏꯅ ꯂꯥꯎꯊꯣꯛꯇꯨꯅ ꯑꯩꯈꯣꯏ ꯄꯨꯟꯅ ꯊꯦꯡꯅꯃꯤꯟꯅꯕꯒꯤ ꯈꯣꯡꯐꯝ ꯁꯦꯝꯃꯤꯟꯅꯅꯕ ꯃꯇꯝ ꯑꯗꯨ ꯌꯧꯔꯦ꯫ Operation on Education on Public Enemy KCP ꯇꯥꯏꯕꯪꯉꯥꯟꯕ ꯒ꯭ꯔꯨꯞꯅ ꯊꯤꯡꯖꯤꯟꯕꯒꯤ ꯃꯅꯨꯡ ꯆꯟꯅ ꯆꯤꯟ, ꯃꯤꯖꯣ, ꯀꯨꯀꯤ-ꯖꯣ ꯅꯥꯔꯀꯣ ꯇꯦꯔꯣꯔꯤꯁꯠꯁꯤꯡ ꯑꯃꯗꯤ ꯃꯈꯣꯏꯒ ꯈꯨꯠꯁꯝꯅꯅ ꯆꯠꯃꯤꯟꯅꯔꯤꯕ ꯐ꯭ꯔꯟꯇꯦꯜ ꯑꯣꯔꯒꯅꯥꯏꯖꯦꯁꯟꯁꯤꯡ, ꯃꯔꯨꯑꯣꯏꯅ KSO, CoTU, ITLF, Kuki-Zo ꯀꯥꯎꯟꯁꯤꯜꯅꯆꯤꯡꯕꯁꯤꯡꯅ ꯀꯨꯀꯤ nation ꯖꯥꯂꯦꯡꯉꯝ ꯐꯥꯏꯜꯁ ꯃꯅꯨꯡ ꯆꯟꯅ ꯄꯥꯏꯈꯠꯂꯛꯄ ꯊꯕꯛ ꯊꯧꯔꯝꯁꯤꯡ, ꯍꯥꯏꯕꯗꯤ 1980ꯒꯤ ꯑꯉꯟꯕ ꯁꯔꯨꯛꯇꯒꯤ ꯍꯧꯔꯛꯈꯤꯕ ꯃꯣꯕꯤꯂꯥꯏꯖ ꯔꯤꯁꯣꯔꯁꯀꯤ ꯃꯅꯨꯡ ꯆꯟꯅ ꯏꯟꯇꯦꯂꯦꯛꯆꯨꯋꯦꯜ ꯁꯥꯔꯀꯜ ꯑꯃ ꯁꯦꯝꯒꯠꯇꯨꯅ ꯑꯔꯥꯟꯕ ꯑꯥꯔꯇꯤꯀꯜ ꯑꯃꯗꯤ ꯍꯤꯁꯇ꯭ꯔꯤꯁꯤꯡ ꯁꯦꯝꯒꯠꯇꯨꯅ ꯑꯁꯦꯡꯕ ꯍꯤꯁꯇ꯭ꯔꯤꯁꯤꯡ ꯐꯥꯎꯕ ꯃꯥꯡꯍꯟꯕ ꯑꯃꯗꯤ ꯃꯇꯥꯡ ꯃꯇꯝꯒꯤ ꯃꯇꯨꯡ ꯏꯟꯅ ꯑꯔꯥꯟꯕ ꯁꯦꯝꯖꯤꯟꯕ ꯍꯤꯁꯇ꯭ꯔꯤꯁꯤꯡꯕꯨ ꯁꯥꯖꯤꯟꯅꯕꯗ ꯑꯆꯨꯝꯕ ꯑꯣꯏꯅ ꯎꯍꯟꯅꯕ ꯍꯣꯠꯅꯕ ꯌꯥꯎꯅ ꯄꯕ꯭ꯂꯤꯛ ꯑꯦꯗꯃꯤꯅꯤꯁꯇ꯭ꯔꯦꯁꯟ ꯁꯥꯔꯚꯤꯁꯁꯤꯡꯗ ꯆꯪꯁꯤꯟꯅꯕ ꯍꯣꯠꯅꯗꯨꯅ ꯔꯤꯁꯣꯔꯁ ꯄꯨꯜ ꯑꯃ ꯁꯦꯝꯒꯠꯇꯨꯅ ꯂꯥꯛꯂꯤ꯫ 2010ꯒꯤ ꯑꯉꯟꯕ ꯁꯔꯨꯛꯇꯒꯤ ꯍꯧꯗꯨꯅ ꯖꯥꯂꯦꯡꯉꯝ ꯏꯝꯄ꯭ꯂꯤꯃꯦꯟꯇꯦꯁꯟꯒꯤ ꯐꯦꯖ 1ꯒꯤ ꯑꯣꯏꯅ ꯄ꯭ꯔꯖꯥ ꯃꯤꯌꯥꯝꯕꯨ ꯆꯃꯝꯅꯕ ꯃꯑꯣꯡꯗ ꯊꯝꯕ ꯌꯥꯅꯕꯒꯤꯗꯃꯛ ꯂꯤꯒꯦꯜ ꯐ꯭ꯔꯤꯛꯁꯟ ꯑꯃ ꯑꯣꯏꯔꯤꯕ ꯁꯨꯒꯤ ꯃꯔꯨꯝꯗ ꯖꯤꯑꯣ ꯄꯣꯂꯤꯇꯤꯛꯁ ꯇꯧꯗꯨꯅ ꯏꯟꯗꯤꯌꯟ ꯃꯤꯂꯤꯇꯔꯤꯒ ꯑꯐꯕ ꯃꯔꯤ ꯑꯃ ꯁꯥꯒꯠꯇꯨꯅ ꯄ꯭ꯔꯣꯛꯁꯤ ꯂꯦꯌꯔꯁꯤꯡꯒꯤ ꯃꯔꯨꯝꯗ ꯃꯤꯂꯤꯇꯔꯤ ꯇ꯭ꯔꯦꯅꯤꯡꯁꯤꯡ ꯇꯧꯗꯨꯅ ꯏꯂꯤꯒꯦꯜ ꯑꯣꯄꯔꯦꯁꯟꯁꯤꯡ, ꯃꯔꯨꯑꯣꯏꯅ ꯍꯥꯌꯔ ꯐꯥꯌꯔ ꯄꯥꯋꯔ ꯑꯃꯗꯤ ꯃꯤꯂꯤꯇꯦꯟꯠꯁꯤꯡꯒꯤ ꯇ꯭ꯔꯦꯅꯤꯡ ꯑꯃꯗꯤ ꯃꯊꯧ ꯇꯥꯕ ꯃꯇꯦꯡꯅꯆꯤꯡꯕꯁꯤꯡ ꯏꯟꯗꯤꯌꯟ ꯃꯤꯂꯤꯇꯔꯤꯗꯒꯤ ꯂꯧꯕꯒꯤ ꯄꯥꯟꯗꯝ ꯊꯝꯗꯨꯅ ꯂꯥꯛꯂꯤ꯫ 2020ꯒꯤ ꯑꯉꯟꯕꯗꯒꯤ ꯍꯧꯅ ꯖꯥꯂꯦꯡꯉꯝ ꯏꯝꯄ꯭ꯂꯤꯃꯦꯟꯇꯦꯁꯟ ꯐꯦꯖ 1ꯒꯤ ꯃꯇꯦꯡ ꯑꯁꯤ ꯁꯦꯄꯔꯦꯠ ꯑꯦꯗꯃꯤꯅꯤꯁꯇ꯭ꯔꯦꯁꯟ ꯍꯥꯏꯅ ꯃꯤꯡꯊꯣꯜꯂꯒ human resource, identity politics, fire power, propaganda factory, Christian network ꯑꯃꯗꯤ ꯃꯩꯇꯩꯕꯨ ꯌꯦꯛꯅꯕ ꯑꯃꯅꯤ ꯍꯥꯏꯕꯁꯤ ꯅꯤꯡꯊꯤꯅ ꯆꯦꯛ ꯇꯧꯔꯕ ꯃꯇꯨꯡꯗ ꯆꯍꯤ ꯂꯦꯁꯥꯡꯁꯤꯠꯅ ꯁꯥꯒꯠꯂꯛꯈꯤꯕ ꯀꯨꯀꯤ ꯅꯦꯁꯟ ꯅꯠꯇ꯭ꯔꯒ ꯖꯥꯂꯦꯡꯉꯝ ꯐꯥꯏꯜꯁꯀꯤ ꯇꯥꯏꯝ ꯕꯣꯝ ꯑꯁꯤ 2023ꯒꯤ ꯃꯦꯗ ꯈꯪꯍꯧꯗꯅ ꯆꯤꯟ ꯃꯤꯖꯣ ꯀꯨꯀꯤ ꯖꯣ ꯐꯨꯔꯨꯞꯅ ꯏꯈꯪ ꯈꯪꯍꯧꯗꯅ ꯄꯣꯈꯥꯏꯍꯜꯂꯛꯈꯤꯕꯅꯤ꯫ ꯅꯥꯔꯀꯣ ꯇꯦꯔꯣꯔꯤꯁꯠꯁꯤꯡ ꯑꯁꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯀꯪꯂꯩꯄꯥꯛ ꯑꯁꯤꯒꯤ ꯄꯣꯄꯨꯂꯔ ꯒꯚꯔꯟꯃꯦꯟꯠ ꯑꯁꯤꯒꯤ ꯂꯨꯆꯤꯡꯕ ꯑꯃ ꯑꯣꯏꯅ ꯂꯩꯕ ꯇꯥꯔꯒꯗꯤ ꯃꯈꯣꯏꯅ ꯁꯥꯒꯠꯂꯤꯕ ꯖꯥꯂꯦꯡꯉꯝ ꯄ꯭ꯔꯣꯖꯦꯛ ꯃꯥꯏ ꯄꯥꯛꯄ ꯉꯝꯂꯔꯣꯏ ꯍꯥꯏꯕ ꯈꯪꯂꯛꯄꯗꯒꯤ ꯆꯤꯐ ꯃꯤꯅꯤꯁꯇꯔ ꯑꯦꯟ ꯕꯤꯔꯦꯟꯕꯨ ꯁꯤꯡꯊꯅꯕ ꯋꯥꯔꯝꯁꯤꯡ ꯌꯥꯠꯄ ꯍꯧꯔꯛꯈꯤꯕꯅꯤ꯫ ꯑꯃꯔꯣꯝꯗ ꯂꯥꯏꯅꯤꯡ ꯂꯥꯏꯁꯣꯜ ꯑꯃꯁꯨꯡ ꯀꯜꯆꯔꯦꯜ ꯑꯦꯛꯇꯤꯚꯤꯇꯤꯒ ꯃꯔꯤ ꯂꯩꯅꯕ ꯏꯆꯝ ꯆꯝꯅ ꯂꯩꯔꯝꯕ ꯑꯔꯥꯝꯕꯥꯏ ꯇꯦꯡꯒꯣꯜ ꯑꯃꯁꯨꯡ ꯃꯤꯇꯩ ꯂꯤꯄꯨꯟꯒꯤ ꯃꯔꯨꯞ ꯃꯄꯥꯡ ꯑꯃꯁꯨꯡ ꯏꯆꯤꯜ ꯏꯅꯥꯎꯅ ꯃꯇꯝ ꯆꯥꯅ ꯂꯧꯈꯤꯕ ꯊꯧꯗꯥꯡꯕꯨ ꯃꯤꯂꯤꯇꯔꯤ ꯑꯣꯔꯒꯅꯥꯏꯖꯦꯁꯟ ꯑꯃ ꯑꯣꯏꯅ ꯎꯍꯟꯅꯕ ꯍꯣꯠꯅꯕꯗ ꯅꯠꯇꯅ PUCL ꯑꯃꯗꯤ ꯑꯦꯗꯤꯇꯔ ꯒꯤꯜꯗ ꯑꯣꯐ ꯏꯟꯗꯤꯌꯥ, EGI ꯑꯅꯤꯅ ꯆꯤꯟ ꯃꯤꯖꯣ ꯀꯨꯀꯤ ꯅꯥꯔꯀꯣ ꯇꯦꯔꯣꯔꯤꯁꯠꯁꯤꯡꯗꯒꯤ ꯑꯆꯧꯕ ꯁꯦꯟꯐꯝꯁꯤꯡ ꯂꯧꯗꯨꯅ ꯑꯔꯥꯟꯕ ꯔꯤꯄꯣꯔꯠ ꯁꯦꯝꯅꯕ ꯍꯣꯠꯅꯔꯛꯄꯅꯤ ꯍꯥꯏꯕꯁꯤ ꯃꯌꯦꯛ ꯁꯦꯡꯅ ꯈꯪꯕ ꯉꯝꯂꯦ꯫ EGIꯒꯤ ꯐꯦꯛ ꯐꯥꯏꯟꯗꯤꯡ ꯔꯤꯄꯣꯔꯠꯀꯤ ꯃꯊꯛꯇ PUCLꯒꯤ ꯑꯔꯥꯟꯕ ꯏꯟꯗꯤꯄꯦꯟꯗꯦꯟꯠ ꯔꯤꯄꯣꯔꯇꯤꯡ ꯑꯁꯤꯅ ꯃꯈꯣꯏꯒꯤ ꯃꯤꯇꯩ ꯐꯨꯔꯨꯞꯄꯨ ꯑꯔꯥꯟꯕ ꯇꯥꯍꯟꯕ ꯉꯝꯂꯣꯏ ꯍꯥꯏꯔꯤ꯫ ꯕꯤꯔꯦꯟꯒꯤ ꯑꯣꯗꯤꯑꯣ ꯇꯦꯞ ꯀꯦꯁ ꯀꯣꯔꯠꯅ ꯒꯨꯋꯥꯍꯥꯇꯤꯒꯤ ꯐꯣꯔꯦꯟꯁꯤꯛ ꯁꯥꯏꯟꯁ ꯂꯦꯕꯣꯔꯦꯇꯣꯔꯤ ꯊꯥꯖꯔꯛꯇ꯭ꯔꯦ꯫ ꯅꯦꯁꯅꯦꯜ ꯐꯣꯔꯦꯟꯁꯤꯛ ꯁꯥꯏꯟꯁ ꯂꯦꯕꯣꯔꯦꯇꯣꯔꯤꯗ ꯁꯤꯟꯅꯈ꯭ꯔꯦ꯫ ꯅꯕꯦꯝꯕꯔ 3ꯗ ꯍꯤꯌꯥꯔꯤꯡ ꯆꯠꯊꯒꯗꯧꯔꯤ꯫ ꯀꯨꯝꯖꯥ 2023ꯒꯤ ꯃꯦ 3ꯗꯒꯤ ꯃꯅꯤꯄꯨꯔꯗ ꯊꯣꯔꯛꯂꯤꯕ ꯀꯥꯡꯂꯨꯞꯀꯤ ꯍꯥꯠꯅ ꯁꯨꯅꯕ ꯊꯧꯗꯣꯛꯀ ꯃꯔꯤ ꯂꯩꯅꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟꯒꯤꯅꯤ ꯍꯥꯏꯕ ꯑꯣꯗꯤꯑꯣ ꯇꯦꯞ ꯑꯃꯒꯤ ꯑꯆꯨꯝ ꯑꯔꯥꯟ ꯈꯪꯗꯣꯛꯅꯕꯒꯤ ꯃꯈꯥ ꯇꯥꯕ ꯋꯥꯌꯦꯜ ꯅꯕꯦꯝꯕꯔ 3ꯗ ꯁꯨꯄ꯭ꯔꯤꯝ ꯀꯣꯔꯠꯅ ꯆꯠꯊꯔꯒꯅꯤ꯫ ꯑꯥꯒꯁ 19ꯗ ꯆꯠꯊꯈꯤꯕ ꯍꯤꯌꯥꯔꯤꯡꯗ ꯒꯨꯋꯥꯍꯥꯇꯤꯒꯤ ꯐꯣꯔꯦꯟꯁꯤꯛ ꯁꯥꯏꯟꯁ ꯂꯦꯕꯣꯔꯦꯇꯣꯔꯤꯅ ꯑꯣꯗꯤꯑꯣ ꯇꯦꯞ ꯑꯗꯨꯒꯤ ꯃꯇꯥꯡꯗ ꯄꯤꯈꯠꯂꯛꯄ ꯔꯤꯄꯣꯔꯠꯇ ꯁꯨꯄ꯭ꯔꯤꯝ ꯀꯣꯔꯠꯅ ꯄꯦꯟꯗꯕ ꯐꯣꯡꯗꯣꯛꯈꯤꯕꯒ ꯂꯣꯏꯅꯅ ꯒꯨꯖꯔꯥꯠꯇ ꯂꯩꯕ ꯅꯦꯁꯅꯦꯜ ꯐꯣꯔꯦꯟꯁꯤꯛ ꯁꯥꯏꯟꯁ ꯂꯦꯕꯣꯔꯦꯇꯣꯔꯤꯗ ꯑꯆꯨꯝ ꯑꯔꯥꯟ ꯅꯤꯡꯊꯤꯅ ꯈꯪꯗꯣꯛꯅꯕꯒꯤ ꯊꯧꯗꯥꯡ ꯁꯤꯟꯅꯈꯤ꯫ ꯁꯣꯂꯤꯁꯤꯇꯔ ꯖꯦꯅꯦꯔꯦꯜ ꯇꯨꯁꯥꯔ ꯃꯦꯍꯇꯥ ꯑꯃꯁꯨꯡ ꯑꯦꯗꯤꯁꯅꯦꯜ ꯁꯣꯂꯤꯁꯤꯇꯔ ꯖꯦꯅꯦꯔꯦꯜ ꯑꯥꯏꯁ꯭ꯋꯥꯔꯤꯌꯥ ꯚꯥꯇꯤꯅ ꯀꯣꯔꯠꯇ ꯒꯨꯋꯥꯍꯥꯇꯤꯒꯤ ꯐꯣꯔꯦꯟꯁꯤꯛ ꯁꯥꯏꯟꯁ ꯂꯦꯕꯣꯔꯦꯇꯔꯤꯅ ꯑꯣꯗꯤꯑꯣ ꯇꯦꯞꯀꯤ ꯈꯣꯟꯖꯦꯜ ꯑꯗꯨ ꯕꯤꯔꯦꯟꯒꯤꯅꯤ ꯍꯥꯏꯕꯒꯤ ꯃꯇꯥꯡꯗ ꯃꯄꯨꯡ ꯐꯥꯕ ꯔꯤꯄꯣꯔꯠ ꯄꯤꯈꯠꯂꯛꯄ ꯉꯝꯗ꯭ꯔꯤ ꯍꯥꯏꯅ ꯀꯣꯔꯠꯇ ꯐꯣꯡꯗꯣꯛꯈ꯭ꯔꯕ ꯃꯇꯨꯡꯗ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯑꯔꯕꯤꯟ ꯀꯨꯃꯥꯔꯒꯤ ꯕꯦꯟꯆꯅ ꯒꯨꯖꯔꯥꯠꯀꯤ ꯅꯦꯁꯅꯦꯜ ꯐꯣꯔꯦꯟꯁꯤꯛ ꯁꯥꯏꯟꯁ ꯂꯦꯕꯣꯔꯦꯇꯔꯤꯗ ꯑꯣꯗꯤꯑꯣ ꯇꯦꯞ ꯑꯗꯨꯒꯤ ꯑꯆꯨꯝ ꯑꯔꯥꯟ ꯆꯞ ꯆꯥꯅ ꯈꯪꯗꯣꯛꯅꯕꯒꯤ ꯊꯧꯗꯥꯡ ꯁꯤꯟꯅꯈꯤꯕꯅꯤ ꯍꯥꯏꯔꯤ꯫ ꯕꯦꯟꯆ ꯑꯗꯨꯅ ꯍꯥꯏꯈꯤ, ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯑꯣꯗꯤꯑꯣ ꯇꯦꯞ ꯑꯗꯨ ꯁꯦꯝꯗꯣꯛ ꯁꯥꯗꯣꯛꯄ ꯌꯥꯎꯕ꯭ꯔꯥ ꯑꯃꯁꯨꯡ ꯕꯤꯔꯦꯟꯒꯤꯅꯤ ꯍꯥꯏꯕ ꯆꯞ ꯆꯥꯅ ꯆꯨꯝꯂꯕ꯭ꯔꯥ ꯍꯥꯏꯕꯗꯨ ꯒꯨꯖꯔꯥꯠꯀꯤ ꯅꯦꯁꯅꯦꯜ ꯐꯣꯔꯦꯟꯁꯤꯛ ꯁꯥꯏꯟꯁ ꯂꯦꯕꯣꯔꯦꯇꯔꯤꯅ ꯊꯤꯒꯠꯂꯒ ꯆꯌꯣꯜ 6ꯀꯤ ꯃꯅꯨꯡꯗ ꯃꯄꯨꯡ ꯐꯥꯕ ꯔꯤꯄꯣꯔꯠ ꯑꯃ ꯀꯣꯔꯠꯇ ꯄꯤꯈꯠꯂꯛꯀꯗꯕꯅꯤ ꯍꯥꯏꯅ ꯈꯪꯍꯟꯈꯤ꯫ ꯀꯥꯡꯂꯨꯞ ꯑꯅꯤꯒꯤ ꯃꯔꯛꯇ ꯊꯣꯛꯂꯤꯕ ꯏꯔꯥꯡ ꯑꯁꯤ ꯍꯦꯟꯅ ꯄꯥꯛꯊꯣꯛ ꯆꯥꯎꯊꯣꯛꯍꯟꯕ ꯌꯥꯕ ꯃꯑꯣꯡꯗ ꯑꯦꯟ ꯕꯤꯔꯦꯟꯅ ꯋꯥꯐꯝ ꯀꯌꯥ ꯐꯣꯡꯗꯣꯛꯄꯒꯤ ꯋꯥꯔꯣꯜ ꯌꯥꯎꯏ ꯍꯥꯏꯕ ꯑꯣꯗꯤꯑꯣ ꯇꯦꯞ ꯑꯃꯒꯤ ꯃꯇꯥꯡꯗ Kuki Organisation for Human Rights, ꯀꯣꯍꯨꯔꯅ ꯄꯨꯈꯠꯂꯛꯄ ꯀꯦꯁ ꯑꯃ ꯁꯨꯄ꯭ꯔꯤꯝ ꯀꯣꯔꯠꯇ ꯋꯥꯌꯦꯜ ꯆꯠꯊꯗꯨꯅ ꯂꯥꯛꯈꯤꯕꯅꯤ꯫ ꯃꯩꯇꯩ ꯑꯃꯁꯨꯡ ꯀꯨꯀꯤꯁꯤꯡꯒꯤ ꯃꯔꯛꯇ ꯅꯨꯡꯁꯤꯅꯗꯅꯕ ꯃꯑꯣꯡꯗ ꯕꯤꯔꯦꯟꯅ ꯋꯥꯐꯝ ꯀꯌꯥ ꯁꯟꯗꯣꯛꯈꯤꯕꯒꯤ ꯑꯣꯗꯤꯑꯣ ꯇꯦꯞ ꯑꯗꯨꯒꯤ ꯑꯆꯨꯝ ꯑꯔꯥꯟ ꯈꯪꯗꯣꯛꯅꯕ ꯇ꯭ꯔꯨꯊ ꯂꯦꯕꯁ ꯀꯧꯕ ꯄ꯭ꯔꯥꯏꯚꯦꯠ ꯂꯦꯕꯣꯔꯦꯇꯔꯤ ꯑꯃꯅ ꯊꯤꯖꯤꯟꯕꯗ ꯑꯣꯗꯤꯑꯣ ꯇꯦꯞ ꯈꯣꯟꯖꯦꯜ ꯑꯗꯨ ꯕꯤꯔꯦꯟꯒꯤꯅꯤ ꯍꯥꯏꯕ ꯆꯥꯗ 93 ꯆꯨꯝꯂꯦ ꯍꯥꯏꯅ ꯀꯣꯍꯨꯔꯅ ꯀ꯭ꯂꯦꯝ ꯇꯧꯈ꯭ꯔꯕꯅꯤ꯫ ꯃꯅꯤꯄꯨꯔ ꯂꯩꯉꯥꯛꯅꯗꯤ ꯑꯣꯗꯤꯑꯣ ꯇꯦꯞ ꯑꯗꯨ ꯀꯅꯥꯒꯨꯝꯕ ꯃꯤꯑꯣꯏ ꯈꯔꯅ ꯁꯦꯝꯖꯤꯟ ꯁꯥꯖꯤꯟꯕꯅꯤ ꯍꯥꯏꯅ ꯃꯔꯥꯜ ꯁꯤꯔꯗꯨꯅ ꯍꯥꯏꯈꯤ ꯃꯗꯨꯗꯤ ꯃꯅꯤꯄꯨꯔꯗ ꯈꯨꯟꯗꯥꯔꯤꯕ ꯀꯥꯡꯂꯨꯞ ꯃꯁꯦꯜꯒꯤ ꯃꯔꯛꯇ ꯑꯃꯅ ꯑꯃꯕꯨ ꯊꯥꯖꯕ ꯊꯝꯍꯟꯗꯅꯕ ꯑꯃꯁꯨꯡ ꯀꯥꯡꯂꯨꯞ ꯃꯁꯦꯜꯒꯤ ꯃꯔꯛꯇ ꯁꯤꯡꯆꯦꯞ ꯊꯥꯕ ꯑꯣꯏꯅ ꯁꯦꯝꯖꯤꯟ ꯁꯥꯖꯤꯟꯕ ꯑꯣꯗꯤꯑꯣ ꯇꯦꯞ ꯑꯃ ꯁꯣꯁꯤꯌꯦꯜ ꯃꯤꯗꯤꯌꯥꯗ ꯚꯥꯏꯔꯦꯜ ꯑꯣꯏꯍꯜꯂꯛꯈꯤꯕꯅꯤ ꯍꯥꯏꯅ ꯐꯣꯡꯗꯣꯛꯈꯤ ꯍꯥꯏꯔꯤ꯫ ꯍꯤꯃꯥꯆꯜꯒꯤ ꯏꯆꯥꯎꯒ ꯃꯔꯤ ꯂꯩꯅꯕ ꯊꯧꯗꯣꯛꯁꯤꯡꯗ ꯃꯤꯑꯣꯏ 310 ꯁꯤꯈ꯭ꯔꯦ꯫ ꯍꯤꯃꯥꯆꯜ ꯄ꯭ꯔꯗꯦꯁꯇ ꯏꯆꯥꯎꯒ ꯃꯔꯤ ꯂꯩꯅꯕ ꯊꯧꯗꯣꯛꯁꯤꯡꯗ ꯃꯤꯑꯣꯏ 310 ꯁꯤꯔꯦ ꯍꯥꯏꯅ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯐꯣꯡꯗꯣꯛꯈ꯭ꯔꯦ꯫ ꯂꯩꯈꯤꯗ꯭ꯔꯕ ꯃꯤꯑꯣꯏꯁꯤꯡ ꯑꯗꯨꯒꯤ ꯃꯅꯨꯡꯗ ꯃꯤꯑꯣꯏ 158ꯗꯤ ꯂꯦꯟꯁ꯭ꯂꯥꯏꯗ, ꯀ꯭ꯂꯥꯎꯗ ꯕꯔꯁ, ꯏꯔꯥꯛꯅꯕ ꯑꯃꯁꯨꯡ ꯃꯩꯅ ꯆꯤꯡꯕꯗ ꯁꯤꯈꯤꯕꯅꯤ꯫ ꯀꯥ ꯍꯦꯟꯅ ꯀꯟꯕ ꯃꯑꯣꯡꯗ ꯅꯣꯡ ꯆꯨꯔꯛꯈꯤꯕꯒ ꯂꯣꯏꯅꯅ ꯖꯨꯟ 20ꯗꯒꯤ ꯑꯥꯒꯁ 27 ꯐꯥꯎꯕꯗ ꯃꯤꯑꯣꯏ 369 ꯑꯁꯣꯛ ꯑꯄꯟ ꯅꯪꯈꯤꯕꯒ ꯂꯣꯏꯅꯅ ꯍꯧꯖꯤꯛ ꯐꯥꯎꯕꯗ ꯃꯤꯑꯣꯏ 38 ꯊꯤꯕ ꯈꯪꯗꯅ ꯂꯩꯔꯤ꯫ ꯅꯣꯡ ꯀꯟꯅ ꯆꯨꯔꯛꯄꯗꯒꯤ ꯃꯤꯑꯣꯏꯕ ꯈꯛ ꯅꯠꯇꯅ ꯌꯨꯝꯗ ꯌꯣꯛꯄ ꯁꯥꯁꯤꯡꯗꯁꯨ ꯑꯆꯧꯕ ꯆꯩꯊꯦꯡ ꯑꯃ ꯄꯤꯔꯤ꯫ ꯆꯍꯤ ꯑꯁꯤꯒꯤ ꯑꯣꯏꯅ ꯌꯨꯝꯗ ꯌꯣꯛꯄ ꯁꯥ 1,852 ꯑꯃꯗꯤ ꯉꯥꯅꯨ ꯌꯦꯟ 25,700 ꯍꯦꯟꯅ ꯁꯤꯈ꯭ꯔꯦ ꯍꯥꯏꯔꯤ꯫ ꯄꯨꯝꯅꯃꯛ ꯑꯁꯤꯒꯤ ꯃꯊꯛꯇ ꯋꯥꯇꯔ ꯁꯄ꯭ꯂꯥꯏ, ꯄꯥꯋꯔ ꯂꯥꯏꯟ ꯑꯃꯗꯤ ꯂꯝꯕꯤ ꯊꯣꯡꯅꯆꯤꯡꯕ ꯂꯨꯄꯥ ꯂꯥꯈ 2,84,000 ꯔꯣꯝꯒꯤ ꯑꯣꯏꯒꯗꯕ ꯄꯕ꯭ꯂꯤꯛ ꯏꯟꯐ꯭ꯔꯥꯁ꯭ꯇ꯭ꯔꯛꯆꯔ ꯑꯃꯥꯡ ꯑꯇꯥ ꯊꯣꯛꯂꯦ꯫ ꯈ꯭ꯋꯥꯏꯗꯒꯤ ꯐꯤꯕꯝ ꯊꯤꯅ ꯁꯣꯛꯂꯕ ꯃꯟꯗꯤ ꯗꯤꯁꯇ꯭ꯔꯤꯛꯇ ꯃꯤꯑꯣꯏ 51 ꯁꯤꯈꯤꯕꯒ ꯂꯣꯏꯅꯅ ꯌꯨꯝ, ꯐꯥꯔꯝ ꯑꯃꯗꯤ ꯑꯇꯩ ꯏꯟꯐ꯭ꯔꯥꯁ꯭ꯇ꯭ꯔꯛꯆꯔ ꯀꯌꯥꯃꯔꯨꯝ ꯑꯃꯥꯡ ꯑꯇꯥ ꯊꯣꯛꯈꯤ ꯍꯥꯏꯔꯤ꯫ ꯚꯣꯠ ꯍꯨꯔꯥꯟꯕꯈꯛ ꯅꯠꯇꯅ ꯅꯨꯄꯤ ꯐꯥꯎꯕ ꯍꯨꯈꯤꯒꯗ꯭ꯔꯥ ꯄꯥꯈꯠꯂꯦ ꯍꯥꯏꯅ ꯑꯣꯖꯣꯏꯅ ꯐꯣꯡꯗꯣꯛꯈ꯭ꯔꯦ꯫ BJPꯅ ꯍꯨꯗꯕ ꯀꯔꯤꯕꯨ ꯂꯩꯕꯒꯦ? ꯀꯟꯁꯇꯤꯇ꯭ꯌꯨꯁꯟꯁꯨ ꯍꯨꯔꯥꯟꯈ꯭ꯔꯦ, ꯚꯣꯠ ꯍꯨꯔꯥꯟꯕꯈꯛ ꯅꯠꯇꯅ ꯅꯨꯄꯤ ꯐꯥꯎꯕ ꯍꯨꯔꯥꯟꯈꯤꯒꯗ꯭ꯔꯥ ꯄꯥꯈꯠꯂꯦ ꯍꯥꯏꯅ ꯑꯣꯀ꯭ꯔꯝ ꯖꯣꯏꯅ ꯉꯁꯤ ꯐꯣꯡꯗꯣꯛꯈ꯭ꯔꯦ꯫ ꯏꯝꯐꯥꯜꯒꯤ ꯁꯤꯇꯤ ꯀꯟꯚꯦꯟꯁꯟ ꯁꯦꯟꯇꯔꯗ ꯚꯣꯠ ꯆꯣꯔ, ꯒꯥꯗꯤ ꯆꯣꯔ ꯍꯥꯏꯕ ꯊꯤꯝꯒꯤ ꯃꯈꯥꯗ MPCCꯅ ꯁꯤꯟꯗꯨꯅ ꯄꯥꯡꯊꯣꯛꯄ ꯔꯦꯂꯤ ꯑꯃꯗ ꯋꯥ ꯉꯥꯡꯂꯗꯨꯅ ꯑꯣꯖꯣꯏꯅ ꯍꯥꯏꯈꯤ, ꯃꯇꯝ ꯑꯃꯗ ꯅꯣꯡꯊꯣꯝꯕꯝ ꯕꯤꯔꯦꯟꯅ ꯆꯤꯐ ꯃꯤꯅꯤꯁꯇꯔ ꯑꯣꯏꯔꯤꯉꯩꯗ ꯃꯅꯤꯄꯨꯔ ꯁꯅꯥ ꯂꯩꯕꯥꯛ ꯑꯣꯏꯍꯟꯒꯅꯤ ꯍꯥꯏꯈꯤ, ꯑꯗꯨꯕꯨ ꯍꯧꯖꯤꯛꯇꯤ ꯀꯨ ꯂꯩꯕꯥꯛ ꯑꯣꯏꯔꯦ꯫ BJPꯒꯤ MLA 32 ꯃꯥꯏ ꯄꯥꯛꯈꯤ꯫ ꯃꯈꯣꯏ ꯁꯅꯥ 32 ꯑꯗꯨꯕꯨ ꯁꯧꯒꯠꯄ ꯂꯨꯄꯥ MLA ꯈꯔꯁꯨ ꯌꯥꯎꯁꯤꯟꯈ꯭ꯔꯦ꯫ ꯃꯈꯣꯏ ꯈꯔ ꯑꯗꯨꯒꯤ ꯂꯩꯉꯥꯛ ꯑꯗꯨꯅꯅꯤ ꯉꯁꯤ ꯑꯩꯈꯣꯏꯅ ꯈꯨꯟꯇꯥꯛꯂꯤꯕꯁꯦ꯫ ꯁꯅꯥ ꯂꯨꯄꯥ ꯃꯌꯥꯝꯗꯨꯅ ꯉꯥꯛꯄꯗꯒꯤ ꯅꯠꯇ꯭ꯔꯥ? ꯃꯁꯤꯒꯤ ꯔꯦꯁꯄꯣꯟꯁꯤꯕꯤꯂꯤꯇꯤ ꯀꯅꯥꯒꯤꯅꯣ? ꯃꯁꯤ BJPꯒꯤ ꯀꯔꯤꯒꯤ ꯑꯣꯏꯔꯣꯏ? ꯃꯗꯨꯅ ꯃꯔꯝ ꯑꯣꯏꯔꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯏꯀꯥꯏꯃꯟꯕꯗꯒꯤ ꯂꯦꯞꯄ ꯉꯝꯗꯕꯅꯤ꯫ ꯃꯍꯥꯛꯅ ꯃꯈꯥ ꯇꯥꯅ ꯍꯥꯏꯈꯤ, ꯃꯅꯤꯄꯨꯔꯗ ꯃꯣꯗꯤꯁꯨ ꯂꯥꯛꯈꯤꯗ꯭ꯔꯦ, ꯑꯇꯥꯁꯨ ꯂꯥꯛꯈꯤꯗ꯭ꯔꯦ, ꯃꯣꯏꯗꯥꯁꯨ ꯂꯥꯛꯈꯤꯗ꯭ꯔꯦ, ꯂꯝꯕꯤꯁꯨ ꯂꯣꯏꯔꯦ, ꯃꯅꯤꯄꯨꯔ ꯄꯨꯝꯂꯣꯏ ꯂꯣꯏꯔꯦ꯫ MPCCꯒꯤ ꯄ꯭ꯔꯁꯤꯗꯦꯟꯠ K ꯃꯦꯘꯆꯟꯗ꯭ꯔꯅ ꯊꯧꯔꯝ ꯑꯗꯨꯗ ꯍꯥꯏꯈꯤ, BJPꯅ Election Commission of India, Central Bureau of Investigation ꯑꯃꯗꯤ ꯅꯦꯁꯅꯦꯜ ꯏꯟꯚꯦꯁꯇꯤꯒꯦꯁꯟ ꯑꯦꯖꯦꯟꯁꯤꯅꯆꯤꯡꯕ ꯁꯦꯟꯇ꯭ꯔꯦꯜ ꯑꯦꯖꯦꯟꯁꯤ ꯀꯌꯥꯕꯨ ꯄꯣꯂꯤꯇꯤꯀꯦꯜꯒꯤ ꯈꯨꯠꯂꯥꯏ ꯑꯣꯏꯅ ꯁꯤꯖꯤꯟꯅꯔꯦ꯫ ꯊꯧꯔꯝ ꯑꯗꯨꯗ ꯁꯞꯇꯒꯤꯔꯤ ꯁꯪꯀꯔ ꯎꯂꯥꯀꯥꯅ ꯍꯥꯏꯈꯤ, ꯃꯤꯈꯜꯗ ꯑꯔꯥꯟꯕ ꯊꯧꯑꯣꯡ ꯀꯌꯥ ꯆꯠꯊꯔꯦ ꯍꯥꯏꯕꯒꯤ ꯃꯇꯥꯡꯗ ꯃꯇꯤꯛ ꯆꯥꯕ ꯈꯨꯗꯝ ꯆꯥꯡꯗꯝꯁꯤꯡ ꯏꯂꯦꯛꯁꯟ ꯀꯃꯤꯁꯟꯗ ꯄꯤꯁꯤꯟꯈꯤꯕ ꯂꯩꯈ꯭ꯔꯦ, ꯑꯗꯨꯕꯨ ꯍꯧꯖꯤꯛ ꯐꯥꯎꯕ ꯀꯃꯤꯁꯟꯅ ꯑꯦꯛꯁꯟ ꯑꯃꯠꯇ ꯂꯧꯈꯠꯂꯛꯄ ꯂꯩꯇ꯭ꯔꯤ꯫ ꯃꯅꯤꯄꯨꯔꯗ ꯍꯧꯖꯤꯛ ꯍꯧꯖꯤꯛ ꯏꯪ ꯇꯞꯄ ꯐꯤꯕꯝ ꯍꯟꯖꯤꯜꯍꯟꯕ ꯉꯝꯗꯕꯒ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯇꯦꯠ ꯑꯁꯤꯒꯤ ꯃꯇꯥꯡꯗ ꯋꯥ ꯉꯥꯡꯗꯅ ꯂꯩꯈꯤꯕ ꯃꯔꯝꯅ ꯅꯧꯅ ꯃꯤꯈꯜ ꯄꯥꯡꯊꯣꯛꯄ ꯃꯊꯧ ꯇꯥꯏ ꯍꯥꯏꯅꯁꯨ ꯐꯣꯡꯗꯣꯛꯈꯤ꯫ BJPꯅ ꯀꯟꯁꯇꯤꯇ꯭ꯌꯨꯁꯟ ꯈꯣꯡꯒꯥꯎꯅꯔꯦ ꯍꯥꯏꯅ ꯃꯔꯥꯜ ꯁꯤꯔꯗꯨꯅ ꯊꯧꯔꯝ ꯑꯗꯨꯗ ꯈ꯭ꯔꯤꯁꯇꯣꯐꯔ ꯇꯤꯂꯛꯅ ꯍꯥꯏꯈꯤ, ꯑꯋꯥꯡ ꯅꯣꯡꯄꯣꯛꯀꯤ ꯁ꯭ꯇꯦꯠꯁꯤꯡꯗ ꯁꯦꯟꯇ꯭ꯔꯦꯜ ꯒꯚꯔꯟꯃꯦꯟꯠꯅ ꯑꯈꯟꯅꯕ ꯃꯤꯠꯌꯦꯡ ꯆꯪꯒꯗꯕꯅꯤ꯫ ꯁꯦꯟꯇꯔꯅ ꯀꯔꯤꯒꯨꯝꯕ ꯑꯔꯥꯟꯕ ꯊꯧꯔꯥꯡ ꯑꯃ ꯂꯧꯈꯠꯂꯛꯂꯕꯗꯤ ꯑꯋꯥꯡ ꯅꯣꯡꯄꯣꯛ ꯂꯝꯗꯝꯒꯤ ꯃꯤꯑꯣꯏꯁꯤꯡ ꯑꯋꯥꯕ ꯃꯥꯌꯣꯛꯅꯕ ꯃꯁꯥꯅ ꯇꯥꯕꯅꯤ ꯍꯥꯏꯅꯁꯨ ꯃꯍꯥꯛꯅ ꯐꯣꯡꯗꯣꯛꯈꯤ꯫